ꯁꯤꯅ ꯑꯩꯈꯣꯏ ꯅꯦꯇꯣꯟꯒꯤ ꯃꯥꯒꯤ ꯒꯥꯔꯗꯦꯟ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯑꯩ ꯂꯥꯏ ꯈꯣꯏꯔꯝ ꯆꯠꯇꯣꯏꯒꯤ ꯇꯧꯅꯔꯦꯕꯀꯣ ꯑꯩꯈꯣꯏ꯫ ꯑꯩꯈꯣꯏ ꯕꯥ ꯈꯛꯇꯪꯅꯦ ꯂꯩꯍꯧꯗꯣꯏꯁꯦ, ꯑꯇꯩ ꯂꯣꯏꯅꯃꯛ ꯆꯠꯇꯣꯔꯦ꯫ ꯑꯗꯨꯅ ꯊꯣꯛꯂꯛꯑꯒꯦꯅ ꯍꯧꯖꯤꯛ ꯆꯠꯂꯒꯦꯅ ꯇꯧꯔꯤ꯫ ꯉꯁꯥꯏꯗꯒꯤ ꯊꯕꯛ ꯃꯌꯥꯝ꯫ ꯂꯥ, ꯆꯠꯂꯁꯤ꯫ ꯅꯪ ꯇꯨꯝꯃ ꯂꯩꯔꯣ꯫ ꯍꯣꯏꯅꯦ, ꯑꯩ ꯇꯨꯝꯃ ꯂꯩꯔꯦ, ꯐꯔꯦ ꯀꯩꯗꯧꯔꯒꯦ? ꯑꯁꯤ ꯍꯥꯞꯇ꯭ꯔꯗꯤꯕꯀꯣ, ꯑꯩꯒꯤ ꯆꯥꯔꯖꯔ ꯌꯥꯎꯔꯦ, ꯂꯣꯏꯅꯃꯛ ꯌꯥꯎꯔꯦ꯫ ꯌꯥꯔꯦ, ꯑꯗꯨ ꯅꯨꯡꯉꯥꯏꯔꯦ꯫ ꯀꯥꯏ ꯊꯧꯗꯣꯛꯑꯕ? ꯑꯩ ꯍꯦꯛꯄ ꯆꯠꯈꯤꯗꯥꯏ꯫ ꯆꯥꯛ ꯆꯥꯔꯕꯣ ꯅꯪꯗꯤ? ꯆꯥꯗ꯭ꯔꯤ, ꯑꯩ ꯇꯞꯅ ꯍꯣꯔꯦꯟ ꯆꯥꯖꯔꯒꯦ꯫ ꯑꯩꯈꯣꯏ ꯕꯥꯒꯤ ꯆꯥꯛ ꯑꯃꯨꯛ ꯊꯣꯡꯉꯛꯇ꯭ꯔꯃꯦ ꯃꯊꯟꯇ꯫ ꯃꯊꯟꯇ ꯇꯨꯔ ꯂꯩꯇꯥꯔꯦ꯫ ꯇꯨꯔꯒ ꯊꯔꯣ ꯃꯔꯣ ꯑꯣꯜꯂꯒ ꯃꯣꯏ ꯊꯅꯝꯃꯁꯤ ꯀꯥꯟꯗꯦ, ꯅꯠꯇ꯭ꯔ ꯕꯨꯡꯉꯣ? ꯍꯥ? ꯃꯣꯏ ꯊꯅꯝꯃꯁꯤ, ꯂꯩꯍꯧꯔꯣ ꯅꯣꯏ꯫ ꯑꯩꯈꯣꯏ ꯆꯠꯂꯦ꯫ ꯉꯁꯤ ꯂꯥꯛꯁꯤꯅ ꯁꯣꯔ ꯐꯨꯟꯕ꯭ꯔꯥ? ꯑꯗꯨꯅ ꯐꯩꯅꯤꯅꯦꯍꯦ꯫ ꯕꯥꯏ ꯕꯥꯏ꯫ ꯅꯠꯇ꯭ꯔ ꯃꯃꯥꯡꯗ ꯀꯥꯏ ꯊꯝꯒꯦ ꯑꯗꯨꯝ ꯂꯥꯛꯀꯅꯤ꯫ ꯑꯩ ꯊꯝꯒꯦ꯫ ꯃꯥ ꯍꯦꯛ ꯇꯧꯔ ꯊꯝꯒꯦ꯫ ꯑꯩꯈꯣꯏ ꯃꯤꯗꯤ ꯀꯩꯗꯧꯋꯦ ꯍꯥꯏꯅꯣ? ꯈꯪꯗꯦ꯫ ꯃꯥꯕꯨ ꯉꯔꯥꯡ ꯌꯥꯎꯔꯦ ꯍꯥꯏꯗꯥꯏꯅꯦ? ꯈꯪꯗꯦ, ꯑꯃꯨꯛ ꯍꯦꯛ ꯆꯠꯂꯤ꯫ ꯄꯥꯏꯔꯣ, ꯀꯩꯗꯧꯔꯒꯦ? ꯃꯅꯤꯡꯗ ꯍꯥꯞꯄ ꯀꯩꯗꯧꯔꯒꯦ ꯑꯗꯨ ꯃꯅꯤꯡꯗ? ꯆꯪꯒꯗ꯭ꯔꯣ, ꯕꯣꯕꯣ? ꯑꯩ ꯏꯁꯝ ꯁꯝꯅ ꯅꯣꯏ ꯂꯣꯏꯅꯃꯛ ꯃꯥꯏ ꯄꯨꯡ ꯑꯩꯈꯣꯏ ꯃꯤꯅꯤꯠ 14, 15 ꯆꯠꯈ꯭ꯔꯦꯕꯀꯣ ꯍꯧꯖꯤꯛ꯫ ꯏꯕꯦ, ꯏꯕꯦ, ꯀꯥꯏꯗꯅꯣ ꯑꯩꯈꯣꯏꯁꯤꯕꯣ? ꯀꯩꯗꯧꯕ? ꯅꯪꯒꯤ ꯃꯥꯡꯗ ꯐꯖꯩꯌꯦꯕ꯫ ꯋꯥꯔꯛꯈꯤꯅꯦꯃꯤ ꯑꯩꯈꯣꯏꯅ ꯍꯣꯕꯦ ꯍꯣꯕꯦ ꯆꯠꯂꯤꯁꯦ꯫ ꯒꯥꯔꯤ ꯂꯩꯔꯝꯒꯅꯤ꯫ ꯑꯩꯈꯣꯏ ꯃꯥꯁꯨ ꯀꯣꯟꯅ꯫ ꯌꯧꯔꯦ꯫ ꯁꯤ ꯀꯅꯥꯏ ꯕꯣꯇꯜꯅꯣ? ꯑꯣ, ꯍꯩꯗꯨꯗꯤ ꯍꯩ ꯄꯨꯊꯔꯛꯇꯦ꯫ ꯁꯤ ꯄꯥꯏꯅꯔꯣꯁꯦ꯫ ꯌꯥꯔꯕꯣ? ꯌꯥꯔꯕꯣ? ꯅꯪꯅ ꯍꯩꯗꯣ꯫ ꯀꯅꯥꯅꯣ ꯄꯨꯖꯥꯔꯤ ꯀꯥꯏꯁꯤꯅ? ꯁꯤ ꯅꯪꯒꯤ ꯂꯦꯞꯇꯣꯞꯇꯨꯔꯣ ꯁꯤꯕꯣ? ꯃꯥꯅꯦ꯫ ꯅꯪ ꯀꯩꯒꯤ ꯆꯠꯀꯗꯕ ꯂꯩꯔꯤꯕ? ꯒꯥꯔꯤ ꯊꯨꯞꯆꯜꯂꯒ ꯊꯝꯖꯤꯟꯈ꯭ꯔꯒꯅꯤ꯫ ꯃꯣꯏꯒꯤ ꯄꯣꯠ ꯆꯩ ꯀꯠꯅꯕꯁꯦ ꯀꯗꯣꯝ ꯊꯝꯃꯦ? ꯑꯩ ꯁꯦꯝꯗꯣꯏꯅꯤ, ꯅꯣꯏꯒꯤ ꯄꯣꯠꯁꯦ ꯉꯥꯏ꯫ ꯌꯥꯝ ꯍꯩꯀꯣ꯫ ꯌꯥꯝ ꯍꯩꯀꯣ ꯃꯣꯏꯁꯦ꯫ ꯀꯩ ꯏꯟꯖꯥꯡꯅꯣ? ꯌꯦꯟ ꯑꯃꯈꯛ ꯊꯣꯡꯕꯅꯤ꯫ ꯑꯗꯨꯒ ꯂꯥꯏꯒꯤꯗꯤ ꯃꯥꯒꯤ ꯌꯥꯝ ꯍꯩꯀꯣ꯫ ꯇꯤꯜꯍꯧ ꯆꯅꯝ ꯆꯥ ꯌꯥꯗꯦꯕ꯫ ꯀꯩꯅꯣ ꯁꯨꯛꯇꯣꯛꯑ ꯂꯩꯗꯅ꯫ ꯍꯥ? ꯑꯩꯈꯣꯏꯗꯤ ꯌꯦꯡꯍꯜꯂꯦꯕꯀꯣ, ꯏꯆꯥꯅꯨꯄꯤꯗꯨꯁꯨ, ꯏꯆꯥꯅꯨꯄꯤ ꯈꯔ ꯈꯔ ꯍꯧꯗꯣꯔꯦ ꯂꯥꯏꯒꯤꯀꯣ꯫ ꯍꯧꯖꯤꯛ ꯄꯨꯡ 10 ꯇꯥꯁꯜꯂꯛꯑꯦ꯫ ꯑꯩꯈꯣꯏ ꯏꯅꯥꯎꯄꯤꯒꯗꯨꯁꯨ ꯀꯩꯅꯣ ꯊꯤꯕ ꯆꯠꯈꯤꯕꯅꯦꯕ꯫ ꯑꯃꯨꯕ ꯐꯪꯕ꯭ꯔꯥ ꯐꯪꯗꯕ꯭ꯔꯥ ꯈꯪꯗꯦ꯫ ꯍꯦꯛ ꯄꯥꯎꯗꯤ ꯐꯥꯎꯅꯗ꯭ꯔꯤꯅꯦ, ꯍꯜꯂꯣꯀꯥꯗꯤ ꯍꯥꯏꯅꯈꯤꯕꯅꯦꯕꯀꯣ꯫ ꯁꯤꯅ ꯑꯩꯈꯣꯏ ꯅꯦꯇꯣꯟꯒꯤ ꯃꯥꯒꯤ ꯒꯥꯔꯗꯦꯟ ꯃꯌꯥꯝꯁꯦ꯫ ꯑꯩ ꯈꯔ ꯊꯨꯅꯗꯤ ꯀꯥꯞꯄꯦꯀꯣ꯫ ꯃꯥꯏ ꯁꯤꯗꯁꯨ ꯂꯩꯔꯦꯗꯅ꯫ ꯑꯗꯒꯤ ꯁꯣꯝꯗꯁꯨ ꯂꯩꯔꯤ꯫ ꯀꯩꯅꯣꯝꯇ ꯆꯥꯁꯤꯟꯕꯤꯌꯨ, ꯍꯣꯔꯦꯟ ꯅꯍꯥꯟ ꯊꯦꯡꯉꯤꯗꯣ꯫ ꯏꯁꯤꯡ ꯒ꯭ꯂꯥꯁ ꯑꯝꯇꯗꯤ꯫ ꯆꯥ ꯂꯩꯔꯦ, ꯆꯥ꯫ ꯄꯥꯏ꯫ ꯁꯤꯗꯁꯨ ꯍꯧꯔꯤꯅꯦ ꯃꯥꯏ꯫ ꯃꯥꯏ ꯁꯅꯥꯔꯩꯁꯦ ꯐꯖꯔꯦꯍꯦ꯫ ꯑꯩꯒ ꯆꯞ ꯃꯥꯟꯅꯩꯅ ꯂꯩꯗ ꯉꯥꯎꯔꯦꯅ꯫ ꯊꯥꯡꯕ ꯌꯥꯔꯦ꯫ ꯁꯤꯗꯁꯨ ꯂꯩꯔꯦ꯫ ꯃꯥꯏ ꯁꯅꯥꯔꯩꯁꯦ ꯌꯥꯝ ꯐꯖꯅ ꯍꯧꯔꯦ꯫ ꯁꯟꯐ꯭ꯂꯥꯋꯔꯁꯦ꯫ ꯑꯣ, ꯁꯅꯥꯔꯩ ꯀꯩꯅꯣ, ꯅꯨꯃꯤꯠꯂꯩꯌꯦꯕ, ꯅꯨꯃꯤꯠꯂꯩꯁꯦ꯫ ꯅꯨꯃꯤꯠꯂꯩꯁꯦ ꯌꯥꯝ ꯐꯖꯅ ꯍꯧꯔꯦ ꯃꯥꯒꯤ꯫ ꯅꯪ ꯀꯔꯝꯕ ꯂꯩꯅꯣ ꯅꯪ ꯐꯖꯩ ꯍꯥꯏꯗꯨꯅ? ꯁꯤ ꯑꯉꯥꯡꯁꯦ ꯑꯃꯨꯛ ꯄꯣꯔꯇꯨꯂꯥꯀꯥꯁꯦ꯫ ꯀꯩꯅꯣꯝꯃ ꯇꯧꯕꯩ ꯆꯥꯎꯋꯦ ꯍꯥꯏꯕ, ꯍꯦꯛꯇ ꯈꯨꯐꯖ ꯑꯃꯅꯤꯅꯦ꯫ ꯑꯩꯈꯣꯏꯒꯤꯗꯤ ꯁꯥꯠꯇ꯭ꯔꯣ? ꯁꯥꯠꯂꯦ ꯑꯗꯨꯏꯁꯨ꯫ ꯃꯥꯏꯁꯤꯅ ꯑꯃ ꯂꯩꯕꯥꯛ ꯃꯈꯥꯗ ꯊꯥꯕꯒꯤ ꯑꯁ ꯍꯦꯛꯇ ꯈꯨꯐꯖ ꯑꯃ ꯌꯦꯡꯉꯣ꯫ ꯁꯤ ꯀꯩꯅꯣꯁꯦ ꯌꯥꯝ ꯊꯤꯅ ꯋꯥꯡꯕ ꯅꯨꯃꯤꯠꯂꯩꯁꯦ꯫ ꯐꯖꯩꯌꯦ꯫ ꯈꯨꯆꯥꯎ ꯑꯃ ꯌꯦꯡꯉꯣ꯫ ꯆꯥꯔ ꯂꯧꯔꯣꯗꯅ ꯁꯤꯗꯒꯤ꯫ ꯂꯩ, ꯁꯥꯠꯂꯤꯌꯦ ꯑꯩꯁꯨ꯫ ꯑꯣꯀꯦ꯫ ꯁꯤꯗ ꯃꯌꯥꯝ ꯂꯩ, ꯂꯩꯔꯤꯁꯤꯅꯤꯀꯣ꯫ ꯑꯁꯤꯒꯤ ꯀꯔꯤ, ꯀꯕꯣꯛ ꯂꯩꯁꯦ ꯉꯁꯤ ꯑꯗꯨꯝ ꯁꯥꯠꯄ ꯋꯥꯅꯤꯗ, ꯅꯍꯥꯟꯁꯨ ꯁꯥꯠꯈ꯭ꯔꯕꯅꯦ ꯃꯃꯥꯡꯗ꯫ ꯑꯁꯤꯒꯤ ꯂꯩ ꯈꯨꯆꯥꯎꯁꯦ꯫ ꯑꯁꯤ ꯖꯨꯕꯥ ꯀꯨꯁꯨꯝꯁꯦ ꯐꯖꯕꯅꯦ ꯌꯦꯡꯉꯣ ꯁꯦ꯫ ꯕꯣꯕꯣꯛꯇꯤ ꯃꯃꯥ ꯂꯥꯏꯒꯤ ꯄꯣꯠ ꯆꯩ ꯊꯥꯡ ꯕꯣꯕꯣꯛ ꯀꯥꯏ ꯆꯠꯈꯤꯒꯦ? ꯇꯧꯕꯤꯔꯨꯔꯁꯨ ꯕꯦꯁꯤꯟꯗ꯫ ꯂꯥꯏ ꯈꯣꯏꯔꯝꯕ ꯂꯣꯏꯔꯦ ꯀꯣ꯫ ꯑꯗꯨꯅ ꯑꯩꯈꯣꯏ ꯁꯤ ꯊꯣꯡꯒꯦ꯫ ꯂꯥꯛꯑꯣ, ꯃꯩ ꯊꯥꯒꯠꯂꯁꯤ ꯂꯥꯛꯑꯣ꯫ ꯍꯧꯔꯁꯤ꯫ ꯁꯤ ꯀꯩꯀꯩꯅꯣ ꯍꯥꯞꯈ꯭ꯔꯕ? ꯃꯅꯝꯁꯦ ꯌꯥꯝ ꯅꯨꯡꯁꯤꯅꯤ꯫ ꯅꯪ ꯊꯣꯡꯒꯦ ꯍꯥꯏꯔꯣ? ꯑꯩꯅ ꯊꯣꯡꯗꯣꯏꯅꯦ꯫ ꯊꯣꯡꯉꯣ, ꯊꯣꯡꯉꯣ꯫ ꯅꯪ ꯊꯣꯡꯗ꯭ꯔꯒꯗꯤ ꯑꯩ ꯊꯣꯡꯕꯤꯒꯦ ꯇꯧꯕꯅꯤꯗ꯫ ꯑꯣꯀꯦ꯫ ꯍꯥꯎꯍꯜꯂꯨꯀꯣ꯫ ꯍꯥꯎꯍꯜꯂꯣ, ꯃꯊꯪ ꯑꯃꯨꯛ ꯆꯥꯕ ꯂꯥꯛꯄ ꯌꯥꯅꯅꯕ꯫ ꯁꯤ ꯂꯩꯔꯨꯏꯔꯥ? ꯕꯦꯕꯤ, ꯅꯪ ꯀꯩꯀꯩ ꯑꯆꯥꯄꯣꯠ? ꯑꯕꯨꯡꯉꯣ, ꯈꯨꯔꯥꯅꯣ, ꯊꯥꯡꯗꯣꯛ꯫ ꯌꯦꯡꯉꯨ꯫ ꯍꯥꯎ, ꯀꯩꯗꯧꯔꯦꯅꯦ? ꯑꯩ ꯇꯪꯒꯦ, ꯑꯩꯅ ꯇꯥꯔꯀꯥꯟꯗ ꯈꯪꯒꯗꯕꯅꯤ꯫ ꯏꯟꯖꯥꯡꯁꯤꯕꯨ ꯂꯣꯏꯔꯀꯥꯟꯗ ꯂꯣꯏꯈ꯭ꯔꯅꯤ꯫ ꯌꯥꯅꯤ, ꯇꯔꯨꯛ ꯇꯔꯦꯠꯃꯨꯛ ꯑꯗꯨꯝ ꯍꯥꯞꯄꯁꯨ ꯌꯥꯏꯅꯦ꯫ ꯆꯥꯒꯦꯔꯣ, ꯏꯕꯨꯡꯉꯣ? You wanna eat? ꯐꯖꯩ꯫ ꯁꯣꯁꯦꯜꯒꯤ? ꯑꯩ ꯀꯨꯏꯔꯦꯗ꯫ ꯃꯥꯒꯤꯗꯤ ꯏꯁꯤꯡ ꯑꯁꯥꯕ꯫ 27꯫ 27 ꯑꯗꯨ ꯀꯨꯏꯔꯦ ꯀꯩꯅꯣꯅꯦ꯫ ꯃꯥꯁꯤ ꯀꯌꯥ ꯁꯨꯔꯒꯦ? ꯆꯍꯤ 26꯫ ꯑꯗꯨ 36꯫ 34꯫ ꯈꯪꯗꯦꯗ, ꯒ꯭ꯌꯥꯟ ꯇꯥꯗꯦ꯫ ꯁꯤꯗ ꯃꯣꯏ ꯍꯥꯟꯅ ꯄꯤꯖꯊꯣꯛꯑꯦꯕꯀꯣ꯫ ꯑꯩꯈꯣꯏꯗꯤ ꯀꯣꯟꯅ ꯌꯦꯟ ꯊꯣꯡꯕ ꯂꯣꯏꯔꯒ ꯑꯣꯏꯅ ꯆꯥꯔꯅꯤ꯫ ꯁꯤꯗ ꯌꯦꯟ ꯊꯣꯡꯕ ꯊꯣꯡꯉꯦꯕꯀꯣ꯫ ꯌꯦꯟ ꯊꯣꯡꯕ ꯂꯣꯏꯔꯦ꯫ ꯑꯗꯨꯅ ꯑꯩꯈꯣꯏ ꯁꯤꯗ ꯑꯩꯈꯣꯏ ꯅꯨꯄꯥꯈꯩ, ꯅꯨꯄꯥ ꯃꯔꯤ꯫ ꯔꯣꯏꯅꯥꯁꯨ ꯌꯥꯎꯗ꯭ꯔꯣ? ꯌꯥꯎꯗꯧ ꯑꯣꯏꯔꯝꯒꯅꯤꯅ꯫ ꯑꯩꯈꯣꯏ ꯆꯥꯊꯣꯛꯑꯒꯦ꯫ ꯆꯦ ꯔꯣꯏꯅꯥ ꯅꯨꯄꯤ꯫ ꯆꯦꯆꯦ, ꯅꯣꯏꯒꯤ ꯏꯟꯖꯥꯡ ꯍꯥꯏꯗꯣꯛꯑꯦꯗꯣ ꯌꯥꯔꯕ ꯌꯦꯡꯉꯣ꯫ ꯌꯦꯡꯉꯣ, ꯑꯝꯇ ꯌꯦꯡꯉꯣ ꯅꯣꯏꯒꯤ꯫ ꯇꯦꯡꯀꯣꯠ ꯑꯅꯤ ꯊꯣꯛꯅ ꯈꯥꯏꯗꯣꯛꯑꯦ ꯃꯣꯏꯒꯤ ꯑꯃ, ꯑꯗꯨ ꯇꯣꯉꯥꯟꯅ ꯑꯦꯛꯁꯇ꯭ꯔꯥ ꯑꯃ꯫ ꯂꯣꯏꯔꯦ, ꯐꯝꯕ꯭ꯔꯥ? ꯀꯣꯠꯂꯒꯦ ꯑꯗꯨꯗꯤ꯫ ꯆꯥꯔꯨꯔꯣ꯫ ꯑꯩ ꯀꯥꯏꯗꯅꯣ? ꯁꯤ ꯐꯝꯃꯣ꯫ ꯕꯦꯕꯤ ꯃꯅꯥꯛꯁꯤꯗ ꯐꯝꯃꯣ, ꯐꯝꯃꯣ, ꯑꯗꯨꯅꯦ꯫ ꯁꯤ ꯐꯝꯕ ꯌꯥꯔꯦ꯫ ꯑꯩ ꯐꯝꯕ ꯌꯥꯔꯦ꯫ ꯕꯦꯕꯤ, ꯅꯣꯏ ꯕꯕꯥꯏꯗ ꯂꯥꯡꯗꯣ꯫ ꯂꯣꯏꯅ, ꯅꯠꯇꯦ, ꯂꯣꯏꯅ ꯍꯥꯏꯌꯦ꯫ ꯂꯤꯅꯥ, ꯀꯩꯅꯣ ꯇꯧꯔꯣ꯫ ꯇꯤꯜꯍꯧ ꯅꯨꯡ꯫ ꯑꯩꯗꯤ꯫ ꯅꯠꯇꯤꯌꯦ, ꯅꯣꯏ ꯀꯩꯅꯣ ꯆꯥꯈꯤꯗ꯭ꯔꯣ? ꯏꯔꯣꯝꯕꯒ ꯆꯥꯈꯤꯗ꯭ꯔꯣ? ꯆꯥꯔꯔꯣꯏ꯫ ꯇꯤꯜꯍꯧ ꯈꯔ ꯁꯣꯏꯔꯣ꯫ ꯆꯥꯕ ꯍꯧꯔꯒ ꯑꯩꯈꯣꯏ ꯃꯉꯥ꯫ ꯂꯣꯂꯟꯅꯦ, ꯂꯣꯂꯤꯅꯥꯅꯦ, ꯑꯩꯒ꯫ ꯑꯩꯈꯣꯏ ꯂꯣꯂꯤꯅꯥꯅ ꯊꯣꯡꯕꯁꯦ ꯍꯥꯎꯔꯦ꯫ ꯑꯩꯈꯣꯏ ꯅꯥꯎꯁꯨ ꯁꯤꯗ ꯍꯥꯏꯅꯤꯀꯣ, ꯃꯊꯪꯁꯨ ꯑꯃꯨꯛ ꯊꯣꯡꯉꯝꯃꯣꯅ꯫ ꯃꯊꯪꯗ ꯑꯃꯨꯛ ꯍꯥꯎꯔꯗꯤ ꯔꯦꯇꯤꯡ ꯄꯤꯒꯦ ꯁꯤꯅꯤ ꯑꯩꯈꯣꯏ ꯅꯥꯎꯅ꯫ ꯑꯩ ꯁꯝꯁꯦ ꯄꯣꯁ ꯇꯥꯕꯅꯦ, ꯇꯥꯗ꯭ꯔꯣ? ꯑꯩꯈꯣꯏꯅ ꯆꯥꯛ ꯇꯣꯛꯄꯒ ꯑꯩꯈꯣꯏ ꯊꯣꯏꯕꯤ ꯇꯨꯝ ꯍꯧꯒꯠꯂꯝꯃꯦ꯫ ꯊꯣꯏꯕꯤ ꯁꯤ ꯇꯥꯔ ꯀꯥꯏꯅꯤꯁꯦ꯫ ꯁꯤꯗ ꯄꯥꯏꯔꯣ, ꯁꯤꯗ ꯄꯥꯏꯔꯣ, ꯁꯤꯗ ꯄꯥꯏꯔꯣ, ꯁꯤꯗ ꯄꯥꯏꯔꯣ, ꯁꯤꯗ ꯄꯥꯏꯔꯣ꯫ ꯌꯥꯗꯦꯗ꯫ ꯀꯩ ꯆꯥꯒꯦ ꯍꯥꯏꯅꯣ? ꯍꯥ? ꯏꯁꯤꯡꯒ ꯊꯛꯆꯤꯜꯂꯨꯗꯅ꯫ ꯀꯩ ꯆꯥꯒꯦ ꯍꯥꯏꯅꯣ ꯍꯥꯏꯔꯣ꯫ ꯀꯩ ꯆꯥꯒꯦ ꯍꯥꯏꯅꯣ? ꯁꯤ ꯆꯤꯛꯑꯣ, ꯀꯛ ꯆꯤꯛꯑꯣ꯫ ꯅꯪꯒꯤ ꯁꯥꯎꯕ ꯌꯥꯗꯕꯅꯤꯅꯦ꯫ ꯏꯁꯤꯡꯒ ꯊꯛꯆꯟꯒꯦꯔꯥ? ꯍꯥ? ꯆꯥꯛ ꯆꯥꯕ ꯃꯌꯥꯝ ꯆꯥꯛ ꯆꯥꯔꯒ ꯄꯣꯊꯥꯅꯕ ꯂꯣꯏꯔꯦ꯫ ꯂꯩ ꯅꯨꯡ ꯍꯦꯛꯀꯗꯕ ꯂꯣꯏꯔꯦ꯫ ꯄꯨꯡ 2 ꯃꯈꯥꯏ ꯇꯥꯔꯦꯕꯀꯣ ꯍꯧꯖꯤꯛ꯫ ꯐꯖꯗ꯭ꯔꯣ? ꯑꯦ, ꯍꯧꯖꯤꯛ ꯁꯣꯏꯈ꯭ꯔꯦ ꯍꯥꯏꯕꯗꯣ ꯀꯛꯊꯠꯂꯨ ꯍꯥꯏꯕ꯫ ꯀꯃꯥꯏꯅ? ꯑꯦꯁ꯫ ꯍꯥꯏꯒꯠꯇ ꯇꯧꯔꯤꯅꯦ ꯍꯥꯏꯕ, ꯍꯥꯏꯒꯠꯂ ꯀꯩꯁꯨ ꯇꯧꯕ ꯅꯠꯇꯦ ꯍꯥꯏꯕ ꯑꯁꯤ꯫ ꯑꯗꯨꯅꯦ ꯍꯥꯏꯁꯦ꯫ ꯑꯉꯥꯎ ꯑꯐꯩ ꯇꯥꯏꯞꯇ ꯁꯨꯃꯥꯏꯅ ꯈꯣꯠꯊꯔꯦ, ꯑꯗꯨꯒ ꯑꯩꯉꯣꯟꯗ, ꯑꯁꯤ ꯅꯨꯄꯥ ꯑꯃ ꯂꯣꯏ ꯃꯌꯥꯝ ꯍꯥꯏꯒꯠꯂꯛꯏ ꯅꯠꯇ꯭ꯔꯣ? ꯑꯗꯨꯁꯨ ꯁꯝ ꯌꯥꯝ ꯇꯦꯟꯃꯟꯈ꯭ꯔꯦꯃꯦ, ꯅꯣꯏꯅꯗꯤ ꯈꯪꯗꯦꯕ꯫ ꯌꯥꯔꯦ, ꯑꯩꯒꯤ ꯁꯝꯗꯅꯦ ꯀꯃꯦꯟ ꯇꯧꯔꯛꯑꯅꯨ꯫ ꯑꯗꯨꯅ ꯑꯩꯈꯣꯏ ꯂꯩꯈꯤꯁꯦ ꯍꯥꯏꯔꯣ, ꯆꯠꯂꯁꯦ ꯍꯥꯏꯔꯣ? ꯃꯨꯟꯗꯤ ꯃꯨꯟꯗꯔꯕꯅꯤ ꯆꯦꯖꯥꯡꯁꯦ꯫ ꯉꯁꯤꯁꯨ ꯗꯗꯥꯁꯨ ꯂꯥꯛꯑꯦ, ꯑꯗꯨꯒ ꯑꯃꯨꯛ ꯁꯥꯔꯦ꯫ ꯑꯗꯨꯅ ꯍꯌꯦꯡꯒꯤ ꯂꯥꯛꯀꯅꯣꯅ ꯍꯥꯏꯔꯦꯀꯣ ꯍꯧꯖꯤꯛ꯫ ꯅꯨꯡꯉꯥꯏꯇꯦꯗ꯫ ꯑꯉꯥꯡ ꯅꯨꯄꯤ ꯃꯆꯥ ꯑꯃ꯫ ꯅꯪ ꯍꯌꯦꯡꯒꯤ ꯂꯥꯛꯀꯅꯨ ꯍꯥꯏꯔꯦ꯫ ꯌꯨꯝ ꯆꯠꯁꯤ, ꯌꯨꯝ ꯆꯠꯁꯤ ꯍꯥꯏꯕꯒꯤ꯫ ꯏꯕꯥꯏ, ꯏꯕꯥꯏ, ꯏꯕꯥꯏ ꯍꯥꯏꯕ ꯅꯪ ꯇꯧꯗꯥꯏꯅꯦ ꯌꯥꯝꯅ? ꯏꯕꯥꯏꯅ ꯀꯩꯗꯧꯋꯦꯕ? ꯅꯪ ꯁꯝ ꯀꯛꯍꯜꯂꯔꯣꯏꯕ ꯏꯕꯥꯏꯗꯣ? ꯀꯩꯒꯤ? ꯀꯩꯒꯤꯅꯣ? ꯀꯩꯗꯧꯋꯦ ꯍꯥꯏꯅꯣ? ꯃꯉꯣꯟꯗ ꯍꯪꯉꯨ꯫ ꯀꯩꯗꯧꯋꯦ ꯍꯥꯏꯅꯣ ꯏꯕꯥꯏꯅ? ꯀꯩꯗꯧꯒꯦ? ꯍꯥ? ꯍꯥꯏꯗꯣꯛꯀꯅꯨ, ꯍꯥꯏꯗꯣꯛꯄ ꯌꯥꯔꯣꯏꯌꯦ, ꯏꯕꯥꯏ, ꯏꯕꯥꯏ, ꯏꯕꯥꯏ꯫ ꯑꯩ ꯍꯥꯏꯗꯣꯛꯀꯦ, ꯍꯥꯏ ꯈꯪꯉꯕ? ꯍꯥꯏꯗꯣꯛꯀꯅꯨꯌꯦ ꯑꯗꯣ꯫ ꯅꯥꯏ ꯍꯥꯏꯔꯣ? ꯑꯩ ꯍꯥꯏꯗꯣꯛꯀꯦ꯫ ꯀꯩ ꯍꯥꯏꯅꯣ? ꯅꯝꯊꯤ꯫ ꯑꯣ, ꯏꯕꯥꯅꯤ ꯁꯝ ꯀꯛꯄꯗ ꯅꯝꯊꯤꯔꯤꯕ? ꯑꯗꯨ ꯀꯅꯥꯅ ꯀꯛꯍꯟꯗꯣꯏꯅꯦꯕ? ꯕꯕꯥ ꯆꯧꯅ ꯀꯛꯇꯣꯏꯅꯦꯕ꯫ ꯑꯣ, ꯏꯕꯥꯅꯤ ꯁꯝ ꯀꯛꯄ ꯅꯝꯊꯤ, ꯏꯕꯥꯅꯤ ꯇꯥꯔꯕ? ꯑꯕꯦꯝꯃꯅ ꯅꯪꯅ ꯁꯝ ꯀꯛꯄ ꯅꯝꯊꯤ, ꯅꯪ ꯏꯔꯨꯖꯗꯅ ꯆꯠꯂꯨꯔꯕꯣ ꯅꯪ? ꯍꯥꯏꯗꯣꯛꯄ ꯌꯥꯔꯣꯏ ꯍꯥꯏꯌꯦ꯫ ꯍꯥꯏꯗꯣꯛꯄ ꯌꯥꯔꯣꯏ ꯍꯥꯏꯕꯒꯤ ꯃꯑꯣꯡꯗ ꯉꯥꯡꯉꯤꯅꯦ꯫ ꯂꯥ, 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 ꯆꯠꯅꯔꯁꯤꯁꯦ꯫ ꯑꯩꯈꯣꯏꯁꯨ ꯉꯥꯏꯍꯥꯛ ꯇꯨꯝꯃꯨꯈꯤꯗꯣꯏꯅꯤ꯫ ꯑꯩ ꯃꯥꯛ ꯇꯥꯔꯕꯣ? ꯏꯕꯥꯏꯗꯤ ꯅꯝꯊꯤꯔꯦ ꯐꯩꯀꯣ ꯑꯗꯨꯗꯤ꯫ ꯏꯕꯥꯏꯗꯤ ꯃꯥ ꯀꯩꯅꯣ ꯀꯥꯞꯄꯝꯒꯅꯤ꯫ ꯄꯤ, ꯄꯤ ꯀꯥꯞꯄꯝꯒꯅꯤ꯫ ꯄꯔꯐ꯭ꯌꯨꯝꯗꯣ ꯑꯣꯏꯔꯝꯒꯅꯦꯕ, ꯄꯔꯐ꯭ꯌꯨꯝꯗꯣ ꯑꯣꯏꯔꯝꯒꯅꯦꯕ꯫ ꯌꯥꯝ ꯍꯩꯅꯗꯦ ꯑꯕꯦꯝꯃꯒꯤ ꯍꯥꯏꯔꯨꯅꯨ꯫ ꯂꯥ꯫ ꯁꯥꯔꯦ꯫ ꯒꯥꯔꯤꯗꯤ ꯍꯨꯠꯇꯅ ꯁꯥꯔꯝꯃꯅꯤ꯫ ꯅꯪ ꯂꯩ ꯍꯦꯛꯂꯛꯑꯕ? ꯑꯗꯨꯗꯤ ꯑꯕꯦꯝꯃꯗ ꯄꯔꯐ꯭ꯌꯨꯝ ꯆꯥꯏꯔꯒ ꯐꯪꯉꯨꯔꯅꯨꯀꯣ, ꯅꯝꯊꯤ ꯍꯥꯏꯁꯦ꯫ ꯀꯔꯤ ꯃꯤ ꯅꯨꯡꯁꯤꯕ? ꯑꯩꯅ ꯑꯕꯣꯛ, ꯅꯪ ꯃꯃꯥꯏ ꯐꯣꯟ ꯇꯥꯔꯕ? ꯂꯥ꯫ ꯆꯠꯂꯁꯤ꯫ ꯋꯥꯔꯕ? ꯃꯊꯪꯗ ꯑꯃꯨꯛ ꯂꯥꯛꯀꯦ꯫ ꯑꯩ ꯒꯥꯔꯤꯁꯦ ꯍꯨꯠꯇꯅ ꯁꯥꯔꯝꯃꯅꯤ꯫ ꯂꯦꯝꯃꯨ ꯑꯗꯨꯗ꯫ ꯁꯦ꯫ ꯍꯨꯠꯇꯅ ꯁꯥꯔꯝꯃꯅꯤ꯫ ꯇꯣ, ꯑꯁ꯫ ꯃꯤꯁꯦ ꯑꯝꯇ ꯂꯩꯊꯧ ꯍꯥꯏ꯫ ꯃꯊꯛꯇꯣ ꯀꯩꯅꯣ ꯈꯟꯗꯕ ꯑꯗꯨꯒꯤ꯫ ꯑꯩꯈꯣꯏ ꯌꯨꯝ ꯌꯧꯔꯦ꯫ ꯑꯗꯨꯅ ꯉꯥꯏꯍꯥꯛ ꯇꯨꯝꯒꯦ꯫ ꯑꯩꯈꯣꯏꯁꯤꯅ ꯈꯔ ꯏꯪꯉꯤ꯫ ꯐꯨꯠꯁꯥ ꯀꯩꯅꯣꯝꯇ ꯍꯥꯝꯗꯣꯛꯎꯒꯦ꯫ ꯍꯧꯒꯠꯂꯦ꯫ ꯑꯩꯗꯤ ꯁꯥꯏꯀꯜ ꯊꯧꯒꯦꯅ ꯀꯥꯈꯠꯂꯛꯏꯅꯤꯅꯦ꯫ ꯅꯪ ꯏꯔꯨꯖꯗ꯭ꯔꯤꯕꯣ? ꯁꯥꯏꯀꯜ ꯊꯧꯔꯒ ꯑꯃꯨꯛ ꯏꯔꯨꯖꯊꯣꯛꯑꯒꯦ꯫ ꯑꯩꯁꯨ꯫ ꯍꯥ? ꯑꯩꯁꯨ ꯏꯔꯨꯖꯗ꯭ꯔꯤ꯫ ꯂꯨ ꯀꯩꯗꯧꯔꯒꯦ? ꯅꯉꯣꯟꯗ ꯂꯨꯒꯅꯨ ꯍꯥꯏꯗꯤ꯫ ꯅꯣꯡꯁꯦ ꯁ꯭ꯋꯥꯏꯗꯗꯤ ꯃꯪꯉꯦ ꯀꯣ, ꯑꯗ ꯁꯣꯝꯗꯅ ꯑꯃꯨꯛ ꯍꯥꯡꯉꯤꯕ꯫ ꯈꯔꯗꯤ ꯇꯥꯗꯧ ꯃꯥꯜꯂꯦ꯫ ꯁꯤꯗ ꯃꯪꯉꯤ ꯃꯌꯥꯝꯁꯦ ꯃꯊꯛꯇ꯫ ꯖꯨꯂꯥꯏ ꯂꯥꯁ ꯋꯤꯛꯇ ꯅꯣꯏ ꯄꯨꯟꯅ ꯅꯣꯏ ꯃꯔꯤꯃꯛ ꯄꯨꯂꯞ ꯇꯥꯕꯅꯦ꯫ ꯂꯥꯁꯁꯨ ꯅꯣꯏ ꯇꯨꯡꯗ ꯃꯥꯡꯗ ꯄꯨꯂꯞ ꯑꯗꯨꯝ ꯀꯥꯞꯃꯤꯟꯅꯈ꯭ꯔꯦꯅ꯫ ꯅꯣꯏ ꯁꯁꯤꯕꯂꯥ ꯍꯥꯟꯅ ꯀꯥꯞꯄꯦ, ꯃꯊꯪꯗ ꯅꯕꯥꯅꯤ ꯑꯃꯨꯛ ꯀꯥꯞꯄꯦ, ꯂꯥꯁ ꯑꯃꯨꯛ ꯀꯥꯞꯄꯤꯗꯅ꯫ ꯑꯗꯨꯅ ꯄꯨꯂꯞ ꯑꯗꯨ ꯃꯥꯒꯤ ꯇꯥꯏꯝ ꯕꯥꯎꯟꯗꯣ ꯃꯥꯟꯅꯈ꯭ꯔꯕꯅꯦꯕ, ꯈꯪꯕ꯭ꯔꯥ? ꯑꯗꯨꯅ ꯖꯨꯂꯥꯏ ꯂꯥꯁ ꯋꯤꯛ ꯁ꯭ꯋꯥꯏꯗꯒꯤ ꯀꯥꯞꯄ ꯌꯥꯔꯦ꯫ ꯖꯨꯂꯥꯏ ꯇꯥꯔꯤꯛ 23 ꯁ꯭ꯋꯥꯏꯗꯒꯤ ꯚꯦꯛꯁꯤꯅꯦꯁꯟ ꯁꯦꯀꯦꯟ ꯗꯣꯁ ꯀꯥꯞꯄꯒꯤꯅꯤꯗꯀꯣ꯫ ꯑꯩꯈꯣꯏ ꯕꯥꯅꯦ, ꯑꯩꯈꯣꯏ ꯃꯥꯅꯦ, ꯁꯁꯤꯕꯂꯥꯅꯦ, ꯑꯩꯈꯣꯏ ꯅꯥꯎꯒ ꯃꯣꯏꯒꯤ ꯇꯨꯡꯗ ꯃꯥꯡꯗ ꯄꯨꯂꯞ ꯑꯗꯨꯝ ꯀꯥꯞꯃꯤꯟꯅꯈ꯭ꯔꯕꯅꯦꯕ꯫ ꯑꯗꯨꯒꯤꯅꯦꯕꯀꯣ꯫ ꯑꯥꯗ ꯊꯥ ꯊꯣꯛꯏꯁꯦ꯫ ꯑꯣ, ꯑꯗꯨ ꯑꯥꯗ ꯊꯥ ꯂꯩꯔꯦ꯫ ꯊꯤꯕꯤ, ꯑꯥꯗ ꯊꯥ ꯎꯕ꯭ꯔꯥ? ꯊꯥ ꯎꯕ꯭ꯔꯥ? ꯍꯥ? ꯊꯥ ꯎꯕ꯭ꯔꯕ? ꯊꯥ ꯎꯔꯕ꯭ꯔꯣ? ꯑꯥꯗ ꯊꯥ ꯊꯣꯛꯏ꯫ ꯑꯦ, ꯂꯩꯔꯝꯗ꯭ꯔꯦ, ꯑꯃꯨꯛ ꯆꯪꯈ꯭ꯔꯦ꯫ ꯅꯣꯡ ꯆꯪꯈ꯭ꯔꯦ꯫ ꯁꯥꯏꯀꯜ ꯑꯣꯜꯂꯨꯈꯤꯒꯦ꯫ ꯏꯔꯨꯖꯕ ꯈꯣꯠꯄꯒ ꯇꯧꯕꯒ ꯄꯨꯡꯂꯣꯏ ꯂꯣꯏꯔꯦ ꯀꯣ꯫ ꯏꯆꯥꯅꯨꯄꯥꯁꯨ ꯑꯩꯁꯨ ꯂꯣꯏꯅꯃꯛ ꯂꯨꯊꯣꯛꯑꯦ꯫ ꯍꯧꯖꯤꯛ ꯄꯨꯡ 7 ꯇꯥꯔꯦ꯫ ꯃꯥꯒ ꯂꯥꯏꯔꯤꯛ ꯉꯥꯏꯍꯥꯛꯇ ꯄꯥꯃꯤꯟꯅꯒꯦꯅ ꯉꯥꯏꯍꯥꯛ ꯄꯥꯔꯝꯕ ꯍꯧꯔꯝꯃꯤꯅꯦꯕꯀꯣ꯫ ꯑꯗꯨꯅ ꯑꯩ ꯉꯁꯤꯒꯤ ꯕ꯭ꯂꯣꯒꯁꯤ ꯃꯇꯥꯡ ꯑꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕꯤꯕ ꯊꯣꯛꯑꯒꯗꯤ ꯂꯥꯏꯛ ꯇꯧꯕꯤꯔꯝꯃꯣ꯫ ꯁꯤꯌꯔ ꯇꯧꯕꯤꯌꯣ꯫ ꯑꯗꯨꯒ ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣ꯫ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Bye bye. Good night. ꯑꯃ ꯆꯦꯜꯂꯦ, ꯑꯃ ꯆꯦꯜꯂꯦ꯫ ꯑꯩꯈꯣꯏ ꯂꯣꯏꯁꯟꯈ꯭ꯔꯦ꯫ ꯕꯥꯏ ꯕꯥꯏ ꯍꯥꯏꯔꯣ꯫ Bye bye. Good night. Good night. ꯆꯨ꯫ Good night.